오자나 딱봐도 파자나 따가다 보니까 넋이나 봐야 되고 ꯍꯣꯏ ꯑꯁ ꯑꯩꯗꯤ ꯁ꯭ꯀꯨꯜꯁꯦ ꯀꯥꯃꯟꯗꯅꯅꯦ ꯀꯥꯅꯤꯡꯗꯕ ꯑꯃ ꯌꯥꯎꯔꯝꯃꯦ ꯑꯣꯖꯥ ꯁꯛꯇꯥꯡ ꯑꯃ ꯑꯣꯏꯔꯝꯃꯦ ꯂꯧꯁꯟꯒꯦꯅꯦ ꯁꯛꯇꯥꯡꯁꯤꯡꯁꯤꯒ ꯀꯌꯥꯗ ꯃꯇꯣꯡ ꯍꯨꯞꯇ꯭ꯔꯤꯕ ꯑꯉꯥꯡꯁꯤꯡꯅꯣꯅꯦ ꯒꯥꯔꯤꯁꯤ ꯀꯌꯥ ꯀꯟꯅ ꯊꯧꯔꯤ ꯌꯦꯡꯉꯨꯅꯦ ꯍꯩ ꯃꯣꯏ ꯁꯨꯝꯕꯒ ꯃꯥꯟꯅꯕ ꯌꯥꯗꯦꯀꯣ 이렌 남 땅에 거 나코이 니디 스군 가시 어토는 간 나간 거리다 ꯑꯗꯨꯒꯤ ꯋꯥꯕꯨꯗꯤ ꯃꯈꯣꯏ ꯑꯅꯤꯗꯤ ꯁꯥꯒ꯭ꯔꯕ ꯀꯥꯂꯦꯟꯒꯤ ꯅꯨꯡꯁꯥ ꯃꯔꯛꯁꯤꯗ ꯃꯈꯣꯡꯅ ꯂꯥꯛꯄꯅꯤꯗꯅ ꯅꯠꯇ꯭ꯔꯅꯦ ꯏꯇꯥꯎ 이렌 자식 라오 먹거리가 많아 bahunade lao 솜다 나가 빅터 비로 그래 또 이거 에이 이씨 셰피로 ꯁ꯭ꯀꯨꯜꯁꯤꯗ ꯑꯅꯧꯕ ꯆꯪꯉꯛꯄ ꯅꯪꯅ ꯑꯩꯉꯣꯟꯗꯒꯤ ꯔꯦꯡ ꯍꯦꯟꯒꯦ ꯈꯟꯒꯅꯨ ꯃꯁꯦ ꯑꯩꯒꯤ ꯋꯥꯔꯅꯤꯡꯅꯦ 미스터 기니스 나사나 나사부 그럼을 미나다 딱서래 미나 랭 헬라로이게 하르디 라이트 파우야죠 ꯍꯣꯏ ꯑꯋꯥꯊꯕꯤ ꯂꯥꯕ ꯃꯥꯟꯕꯤ ꯅꯪ ꯅꯉꯣꯟꯗ ꯄꯥꯎꯇꯥꯛ ꯄꯤꯒꯗꯕ ꯅꯠꯇꯦ ꯑꯩꯒꯤ ꯄꯥꯔꯁꯣꯅꯦꯜ ꯂꯥꯏꯐꯇ ꯈꯨꯠ ꯊꯤꯡꯖꯤꯜꯂꯛꯄ ꯈꯨꯗꯤꯡꯃꯛ ꯑꯩ ꯌꯦꯡꯅꯕꯅꯦ ꯂꯋꯥꯏ ꯃꯆꯥꯁꯤꯡ ꯁꯤꯁꯤ ꯂꯥꯎ ꯏꯇꯥꯎ 됐어 이렌 ꯅꯪ ꯅꯨꯄꯥ ꯅꯠꯇ꯭ꯔꯣ ꯃꯈꯣꯏꯅ ꯁꯨꯡꯉꯝꯍꯜꯂꯒ ꯅꯪ ꯂꯩꯔꯒꯦ ꯍꯥꯏꯔꯣ ꯀꯦꯕꯤ ꯑꯩꯒꯤꯁꯨ ꯃꯇꯝ ꯂꯥꯛꯈꯤꯅꯤ ꯀꯦꯕꯤ ꯑꯩꯗꯤ ꯑꯇꯣꯝꯕ ꯃꯄꯣꯛꯅꯤ ꯃꯈꯣꯏꯒꯤ ꯂꯝꯕꯥ ꯄꯥꯕ ꯆꯥꯟꯅꯗꯦ ꯅꯪꯒꯤ ꯋꯥꯈꯟꯗꯣ ꯌꯥꯝ ꯁꯣꯏꯔꯕꯅꯦ ꯅꯪꯁꯨ ꯃꯤꯅꯦ ꯃꯈꯣꯏꯒ ꯆꯞ ꯃꯥꯟꯅꯩ ꯀꯔꯤꯒꯤ ꯅꯪꯅ ꯍꯟꯊꯅ ꯂꯩꯗꯣꯏꯅꯣ ꯃꯥꯟꯅꯗꯦ ꯑꯩ ꯃꯤ ꯑꯃꯇꯒ ꯃꯥꯟꯅꯗꯤꯌꯦ ꯇꯥꯏꯕꯪ ꯑꯁꯤꯗ ꯃꯃꯥ ꯂꯩꯇꯕ ꯃꯆꯥꯕꯨ ꯂꯩꯔꯝꯒꯗ꯭ꯔꯣ ꯍꯥꯏꯌꯣ ꯀꯦꯕꯤ ꯃꯃꯥ ꯂꯩꯇꯕ ꯃꯆꯥꯕꯨ ꯂꯩꯔꯝꯒꯗ꯭ꯔꯣ 이렌 ꯅꯪꯕꯨ ꯉꯥꯎꯔꯕꯣ ꯃꯃꯥ ꯂꯩꯇꯕ ꯃꯆꯥꯕꯨ ꯂꯩꯕ ꯍꯧꯅꯕ꯭ꯔꯅꯦ ꯅꯪꯅ ꯉꯥꯡꯂꯤꯕꯗꯣ ꯋꯥꯍꯟꯊꯣꯛ ꯌꯥꯎꯗ꯭ꯔꯦ ꯀꯦꯕꯤ ꯃꯃꯥ ꯂꯩꯇꯕ ꯃꯆꯥ ꯉꯁꯤꯒꯤ ꯇꯥꯏꯕꯪ ꯑꯁꯤꯗ ꯑꯩ ꯂꯩꯔꯝꯃꯤ ꯑꯩꯁꯦ ꯃꯃꯥ ꯂꯩꯇꯕ ꯃꯃꯥ ꯃꯁꯛ ꯈꯪꯗꯕ ꯃꯆꯥꯅꯤ ꯑꯩꯒ ꯃꯈꯣꯏꯒ ꯌꯥꯝꯅ ꯈꯦꯠꯅꯩꯌꯦ ꯉꯁꯤꯗꯒꯤ ꯅꯪꯁꯨ ꯑꯩꯒ ꯇꯤꯟꯅꯔꯣꯏꯁꯦ ꯅꯈꯣꯏ ꯈꯨꯗꯤꯡꯃꯛ ꯑꯩꯕꯨ ꯍꯟꯊꯕ ꯃꯤꯠꯌꯦꯡꯗ ꯌꯦꯡꯉꯨ 이렌 ꯅꯪꯅ ꯈꯪꯕꯤꯗ꯭ꯔꯕ ꯑꯩꯒꯤ ꯅꯨꯡꯁꯤꯕꯕꯨ ꯑꯩꯅ ꯁꯣꯏꯗꯅ ꯈꯪꯍꯟꯒꯅꯤ ꯑꯩ ꯅꯪꯕꯨ ꯅꯨꯡꯁꯤꯌꯦ 이렌 ꯇꯧꯊꯣꯔꯛꯏꯁꯤꯒ ꯄꯨꯡ ꯅꯨꯡꯁꯥꯒꯦ ꯂꯋꯥꯏ ꯃꯆꯥꯅꯤ ꯄꯨꯔꯥ ꯇꯥꯛꯅꯕꯅꯤ ꯃꯁꯛꯁꯦ ꯐꯨꯅꯤꯡꯕ ꯑꯃ ꯌꯥꯎꯕꯅꯤ ꯄꯨꯄꯥꯡ ꯁꯨꯗꯅ ꯄꯣꯛꯄ ꯃꯆꯥꯅꯕꯨ ꯀꯌꯥꯝꯁꯨ ꯆꯥ ꯂꯥꯏ ꯃꯆꯥꯁꯤꯡꯅ ꯇꯧꯊꯣꯔꯛꯄ ꯊꯕꯛꯁꯤꯡꯁꯦ ꯁꯨꯡ ꯍꯦꯛ ꯅꯨꯡꯁꯤꯗꯦ ꯃꯁꯛꯁꯦ ꯍꯦꯛ ꯎꯕꯅꯦ ꯐꯨꯅꯤꯡꯕ ꯑꯃ ꯌꯥꯎꯕꯅꯤ ꯃꯃꯥꯏꯁꯦ ꯊꯤꯟꯖꯤꯟꯗꯨꯔꯦ ꯂꯝ ꯇꯦꯜꯂꯁꯨ ꯑꯩ ꯇꯧꯒꯦ ꯌꯦꯡꯀꯣ ꯀꯩꯅꯣ ꯇꯧꯔꯤꯁꯤꯅ 이래 자 뜸래 ꯑꯦ ꯀꯩꯅꯣ ꯁꯤ ꯏꯟꯖꯥꯡ ꯊꯣꯡꯕꯁꯤꯅ ꯑꯦ ꯂꯧꯕꯨꯛ ꯌꯥꯎꯗ꯭ꯔꯦꯅꯦ ꯑꯉꯥꯡꯁꯤꯡ ꯅꯣꯏ ꯏꯔꯦꯟꯒꯤ ꯅꯣꯠꯕꯨꯛ ꯍꯥꯏꯁꯤ ꯂꯧꯁꯟꯅꯕ꯭ꯔꯣ ꯈꯪꯗꯦ ꯁꯥꯔ ꯀꯦꯕꯤꯁꯅꯥ ꯅꯪ 이렌ꯒꯤ ꯅꯣꯠꯕꯨꯛ ꯍꯥꯏꯁꯤ ꯎꯕ꯭ꯔꯥ ꯁꯥꯔ ꯈꯪꯗꯤꯌꯦ ꯁꯥꯔ
ꯒꯤꯅꯤꯁꯅ ꯉꯁꯥꯏ ꯏꯔꯦꯟꯒꯤ ꯕꯦꯛꯇꯒꯤ ꯀꯔꯤꯒꯤꯅꯣ ꯈꯔ ꯂꯧꯈꯤꯕꯅꯤ ꯁꯥꯔ ꯒꯤꯅꯤꯁ ꯍꯥꯏꯁꯤ ꯆꯨꯝꯂꯕ꯭ꯔꯣ Sorry, sir. ꯑꯗꯨꯒꯅꯦ ꯅꯈꯣꯏ ꯃꯁꯥ ꯈꯪꯍꯟꯗꯕꯤꯗ ꯃꯤꯒꯤ ꯕꯦꯛꯇꯒꯤ ꯄꯣꯠꯆꯩ ꯂꯧꯊꯣꯛꯀꯅꯨꯀꯣ ꯃꯗꯨ ꯇꯧꯍꯩꯗꯦ ꯃꯤꯒꯤ ꯕꯦꯛꯇꯒꯤ ꯄꯣꯠꯆꯩ ꯂꯧꯊꯣꯛꯀꯦ ꯍꯥꯏꯔꯕꯁꯨ ꯃꯁꯥꯗ ꯍꯥꯏꯔꯒ ꯂꯧꯒꯗꯕꯅꯤꯀꯣ ꯁꯦ ꯅꯪꯒꯤꯅꯤ Thank you, sir. Oi! Sini nga ba? Masa ka zo fazendo? Sokra. Chao ya de ko. Saudi. Amta ngai bi ko. Kari min ka wi ba ga? Yel. Phone ka pai bro. Number amta lau jage. Paidi. Kaigino adang kup nang biribe duba. Kasung na teda. Kuina jahe kita ubani. Oi. Numin mangani. 5 days. Aina nong na matampil siya. Asibu ki manungda. Nang ni yani yaro habda. Hara kada bane. Ay chale ko. 이래 그이더러게 나사가도 이빠빠 칼리도 봐 가이드 이폰을 떨으시나 Kibishina. Ay ngisi class yaurage. Ay chalage. 그이노 이래 ngauruba nungba nang pabung tak자자니거 Ay ngisi haksang khara nungaiteba. Adugi ay chalage tobani. Ado akhoi pabung haidokno ba. 그이굼바 카드라거 얼마바 아이디 pabung tak자자니 하이시니거 Hoiba. Ado ay ngisi di chalage. Ay chale. 이붕어 그이더리 ngasi디 isa school nganta leina Pabung ay ngisi di class yaudre. karigino ni dude ha piron ka sina imot mot lesina kaidore nang mutu sanbaga yauraba ha Yaudide babu. fare adudi nang hak phamamuko pabung thabak singsi loisalukikiko Hoi babu. asida pham Kuina jahe kita ubani. 이렌 이붕어 Babu. 그이더러게 니 자바 하 Pabung kashi tawdi. masidibuko ada leribi singse nang kharam ta puro Hoi babu. nungsa si chone Pabung ising si dale. kadai
ꯄꯥꯕꯨꯡ ꯀꯩꯗꯧꯔꯒꯦꯅꯦ ꯅꯪꯕꯣ ꯋꯥꯔꯕ꯭ꯔꯕ ꯋꯥꯗꯦꯗ ꯄꯥꯕꯨꯡ ꯀꯩꯗꯧꯔꯒꯦꯅꯦ ꯅꯪꯕꯣ ꯅꯁꯥꯗꯨꯁꯨ ꯏꯄꯥ ꯄꯥꯈꯠꯅ ꯎꯕꯒꯨꯝ ꯇꯧꯋꯦ ꯍꯥ ꯍꯦ ꯑꯁꯤꯗꯒꯤ ꯎꯔꯨꯝꯁꯤꯗꯅꯦ ꯉꯥꯏꯍꯥꯛ ꯄꯣꯊꯥꯒꯦꯁꯨ ꯄꯣꯊꯥꯔꯣꯁꯨ ꯄꯥꯕꯨꯡꯅꯦ ꯊꯕꯛꯁꯤꯗ ꯂꯣꯏꯁꯤꯜꯂꯒꯅꯦ ꯑꯩꯈꯣꯏ ꯑꯅꯤ ꯄꯨꯟꯅ ꯍꯜꯂꯁꯤꯀꯣ ꯆꯠꯂꯣ ꯆꯠꯂꯣ ꯑꯗꯨꯒꯤ ꯅꯠꯇꯦ ꯄꯥꯕꯨꯡ ꯑꯩ ꯀꯩꯁꯨꯝ ꯇꯧꯗꯦꯕ ꯑꯗꯣ ꯄꯥꯕꯨꯡ ꯅꯨꯄꯥꯒ ꯅꯨꯄꯤꯒ ꯀꯣꯏꯅꯕꯁꯦ ꯅꯨꯄꯤꯅ ꯍꯥꯟꯅ ꯅꯨꯡꯁꯤ ꯄꯥꯝꯃꯤ ꯍꯥꯏꯅꯕ꯭ꯔꯣꯕ ꯑꯉꯧꯕꯁꯤꯗꯤ ꯑꯁꯤꯕꯨ ꯋꯥꯅꯦꯅ ꯁꯦ ꯌꯦꯡꯉꯨꯁꯦ ꯃꯇꯥꯡ ꯃꯇꯝ ꯆꯥꯗ꯭ꯔꯕꯗꯤꯅꯦ ꯌꯥꯔꯛꯇꯕꯗꯒꯤ ꯅꯨꯄꯤꯅ ꯍꯥꯟꯅ ꯐꯣꯡꯗꯣꯛꯄꯁꯨ ꯑꯗꯨꯝ ꯌꯥꯎꯏ ꯑꯗꯨꯕꯨ ꯃꯩꯇꯩ ꯑꯩꯈꯣꯏꯒꯤ ꯆꯠꯅꯕꯤꯗꯗꯤꯅꯦ ꯅꯨꯄꯥꯅ ꯍꯥꯟꯅ ꯐꯣꯡꯗꯣꯛꯄ ꯂꯣꯏꯅ ꯆꯠꯅꯩꯀꯣ ꯑꯗꯨꯒꯅꯦ ꯏꯆꯥꯗꯤ ꯃꯗꯨꯗ ꯃꯥꯏ ꯑꯣꯟꯁꯤꯟꯕ ꯌꯥꯗꯦꯀꯣ ꯑꯗꯨꯒꯅꯦ ꯅꯍꯩꯗ ꯄꯨꯛꯅꯤꯡ ꯆꯪꯗꯨꯅ ꯑꯐꯕ ꯃꯤ ꯑꯃ ꯑꯣꯏꯒꯗꯕꯅꯤꯀꯣ ꯐꯔꯦ ꯐꯔꯦ ꯏꯄꯥ ꯊꯕꯛꯁꯤꯡꯁꯤ ꯑꯝꯇ ꯂꯣꯏꯁꯤꯜꯂꯨꯒꯦꯀꯣ ꯑꯗꯨꯒ ꯏꯄꯥꯒ ꯄꯨꯟꯅ ꯍꯜꯂꯁꯤꯀꯣ ꯍꯣꯏ ꯄꯥꯕꯨꯡ ꯉꯥꯛꯇꯪ ꯄꯣꯊꯥꯔꯝꯃꯨ 5 days. ꯑꯩꯅ ꯅꯉꯣꯟꯗ ꯃꯇꯝ ꯄꯤꯔꯤꯁꯦ. ꯑꯁꯤꯕꯨꯀꯤ ꯃꯅꯨꯡꯗ ꯅꯪꯅ ꯌꯥꯅꯤ ꯌꯥꯔꯣꯏ ꯍꯥꯏꯕꯗꯣ ꯍꯥꯏꯔꯛꯀꯗꯕꯅꯤ. ꯑꯩ ꯆꯠꯂꯦꯀꯣ. Iren, tamsilu. Hayeng nupi thiraga nupi na phubidanaba. ꯀꯩꯅꯣ ꯂꯥꯛꯀꯅꯤ ꯂꯥꯛꯑꯣꯏ ꯀꯩꯝ ꯍꯥꯏꯗꯕꯤꯗ ꯐꯂꯣꯛ ꯆꯪꯉꯛꯏꯗꯨꯕꯣ Ha hayo. Nang na iruzaba yengbasu nate. Masida changapabo kaidorage. Lambida sahum khara thengnarapagi BP ga se. Haitane lerise. ꯄꯥꯏ Chalo. Ising glass amta putholo. Chiche ne haun amta thaktokkeba. ꯁꯤ ꯀꯥꯏꯅ ꯊꯥꯖꯤꯟꯗꯅ Iren, nangi samsam jabana tawsida. Aina suk nusirba se kaigino. ꯍꯣ ꯏꯁꯤꯡ ꯁꯤꯗ ꯂꯩꯖꯔꯦ ꯏꯟꯖꯔꯛꯑꯣ ꯍꯥꯏꯕ꯭ꯔꯣ Ho ya zarabado. As sanan hawe. ꯑꯇꯩ ꯂꯥꯏꯔꯤ ꯅꯪ ꯂꯥꯛꯄꯣ ꯀꯩ ꯊꯕꯛꯀꯤꯅꯣ ꯑꯩꯁꯨ ꯅꯪꯉꯣꯟꯗ ꯇꯥꯟꯅꯒꯗꯕ ꯑꯔꯨꯕ ꯋꯥ ꯑꯃꯗꯤ ꯂꯩꯕꯅꯦ ꯉꯁꯤꯗꯤ ꯃꯇꯥꯡ ꯌꯥꯝ ꯆꯥꯔꯦꯕꯣ Aigidudi tokrone. Kaisu leiba wa nateda. Masi dawi haidoktana. ꯀꯩꯅꯣ ꯄꯩꯊꯣꯛꯑꯒ ꯑꯃꯨꯛ ꯁꯣꯜꯂꯛꯏꯗꯨꯅ Kaisu tawde. Haigedaba wada hairo haigedaba. Se hairo. ꯀꯦꯕꯤ ꯄꯨꯟꯁꯤꯗ ꯅꯨꯡꯁꯤꯕ ꯃꯁꯛ ꯈꯪꯗꯕ ꯑꯩꯁꯦ ꯉꯁꯤꯗꯤ ꯆꯞ ꯆꯥꯅ ꯈꯪꯉꯦ Kaino. Magi sibu aingonda tamnana haidora mane. ꯑꯗꯨꯕꯨ ꯀꯦꯕꯤ ꯄꯥꯕꯨꯡꯒꯤ ꯊꯧꯔꯤꯅ ꯆꯦꯠꯅ ꯄꯨꯟꯈꯤꯕꯅ ꯐꯣꯡꯗꯣꯛꯄ ꯉꯝꯈꯤꯗ꯭ꯔꯦ ꯉꯁꯤꯗꯤ ꯁꯣꯏꯗꯅ ꯐꯣꯡꯗꯣꯛꯂꯅꯤ Soidre. ꯀꯩꯗꯧꯔꯒꯦ ꯀꯦꯕꯤ ꯅꯪꯕꯣ ꯀꯦꯕꯤ ꯑꯩꯈꯣꯏ ꯁ꯭ꯋꯤꯡꯒꯤ ꯐꯥꯎꯟꯗꯔꯒꯤ ꯃꯆꯥꯅꯨꯄꯤꯗꯣ ꯑꯩ ꯊꯃꯣꯏ ꯁꯦꯡꯅ ꯅꯨꯡꯁꯤꯔꯨꯔꯦ